It's evening now. Hello. ꯑꯩꯃ ꯌꯥꯝ ꯉꯛꯅ ꯀꯩꯗꯧꯔꯝꯃꯤꯅꯣ ꯁ꯭ꯋꯥꯏꯗ? ꯃꯩ ꯂꯥꯛꯑꯝꯃꯤ꯫ ꯍꯥꯏ꯫ ꯄꯄꯥꯗꯤ ꯀꯥꯏ? ꯃꯅꯨꯡꯗ ꯂꯣꯕꯤꯗ ꯐꯝꯃꯤ꯫ ꯑꯣ꯫ ꯍꯥꯏ, ꯃꯅꯨꯡ ꯆꯪꯉꯨ꯫ ꯑꯉꯥꯡ ꯀꯧꯔꯛꯁꯤꯔꯣ? ꯀꯧꯔꯛꯑꯦ꯫ ꯍꯥ? ꯀꯧꯔꯛ ꯌꯥꯏ ꯑꯗꯨꯝ꯫ ꯑꯗꯨ, ꯍꯩꯃꯥ, ꯀꯩꯅꯣ ꯃꯥꯏ ꯈꯨꯡꯒꯧꯁꯦ? ꯍꯩꯃꯥ꯫ ꯑꯩꯈꯣꯏ ꯆꯟꯆꯟ ꯎꯅꯔꯦ꯫ ꯌꯥꯝ ꯅꯨꯡꯉꯥꯏꯔꯦ꯫ ꯀꯣ? ꯇꯛ ꯇꯛ ꯅꯤꯛꯄ꯭ꯔꯥ ꯀꯩꯅꯣꯝ ꯇꯧꯋꯦ꯫ ꯍꯩꯃꯥ, ꯑꯗꯣ ꯍꯣꯔꯦꯟ ꯑꯗꯨꯝ ꯍꯥꯏ, ꯅꯤꯛꯇꯕꯅꯤꯗ꯫ ꯇꯨ, ꯇꯨ꯫ ꯑꯣ꯫ ꯐꯖꯩꯀꯣ? What the? ꯀꯥꯏ ꯂꯩꯔꯒꯦ ꯃꯣꯏꯗꯤ? ꯑꯂꯦ, ꯔꯟꯖꯅꯥ! ꯃꯃꯥ ꯑꯣꯟꯊꯣꯛꯀꯦꯁꯦ꯫ ꯀꯩꯅꯣ ꯑꯩ ꯂꯤꯞꯁꯇꯤꯛꯀ ꯂꯣꯏ ꯇꯧꯔꯤꯁꯤꯕꯣ? ꯁꯤ ꯅꯪ ꯅꯝꯃꯣ꯫ ꯂꯦꯇꯣ꯫ ꯍꯥ? ꯑꯩ ꯃꯥꯡ ꯊꯥꯒꯠꯂꯣ꯫ ꯑꯩ ꯀꯦꯃꯦꯔꯥ ꯅꯝꯕ꯭ꯔꯥꯕꯨ ꯇꯥꯔꯗꯤꯀꯣ꯫ ꯂꯥꯛꯑꯣ꯫ ꯌꯥꯔꯦ, ꯁꯤꯅ ꯕꯤꯖꯦꯄꯤ ꯅꯍꯥꯟ ꯆꯦ ꯔꯟꯖꯅꯥ ꯐꯣꯇꯣ ꯅꯝꯃꯤꯟꯅꯍꯧꯗꯦ, ꯑꯝꯇ ꯅꯝꯃꯨ꯫ ꯂꯥ꯫ ꯂꯥ꯫ ꯍꯧꯖꯤꯛ ꯅꯪ ꯉꯁꯥꯏꯗꯒꯤ ꯊꯤꯔꯒ ꯏꯁꯤꯡ ꯑꯁꯥꯕ꯫ ꯑꯩ ꯏꯆꯥꯅꯨꯄꯥꯁꯦ ꯏꯁꯤꯡ ꯁꯨꯡꯀꯥ ꯀꯥꯈꯠꯂꯨ ꯌꯥꯗ꯭ꯔꯦ ꯍꯥꯏꯕ꯫ ꯅꯨꯡꯉꯥꯏꯌꯦ꯫ ꯌꯥꯅꯤ, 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 ꯑꯗꯨ ꯃꯇꯥꯏ ꯈꯤꯇꯪ ꯍꯟꯗꯣꯛ ꯌꯥꯏ꯫ ꯂꯥꯛꯃꯤꯟꯅꯒꯦꯔꯣ? ꯂꯥꯛꯃꯤꯟꯅꯒꯦ ꯇꯧꯔꯝꯕ꯫ ꯅꯣꯏ ꯂꯥꯛꯑꯣꯔꯥ? ꯌꯥꯗ꯭ꯔꯣ, ꯂꯥꯛꯑꯣ꯫ ꯌꯥꯔꯗꯤ ꯀꯛꯑꯔꯣꯏꯒꯦ ꯇꯧꯕꯅꯦ꯫ ꯀꯛꯇ꯭ꯔꯗꯤ ꯍꯩꯅꯗ꯭ꯔꯦ꯫ ꯗꯥꯏꯔꯤꯁꯤꯅ ꯐꯖꯈ꯭ꯔꯕ ꯆꯦꯔꯟꯖꯅꯥꯁꯨ ꯅꯪ ꯕ꯭ꯂꯣꯛꯇ ꯊꯤꯅ ꯊꯤꯅ ꯊꯣꯛꯍꯜꯂꯛꯑꯦ ꯍꯥꯏꯕ꯫ ꯑꯦꯁ, ꯀꯥꯏꯅꯣ꯫ ꯍꯥꯏ꯫ ꯍꯥꯏ, ꯑꯉꯥꯡ ꯇꯥꯒꯤꯅꯤ, ꯂꯥꯎ, ꯂꯥꯎ꯫ ꯅꯪ ꯁꯤꯟꯊꯣꯏ ꯅꯪ ꯌꯥꯝ ꯂꯝ ꯍꯦꯜꯂꯦ, ꯂꯥꯎ꯫ ꯂꯥꯎ, ꯄꯦꯟ ꯂꯥꯎ, ꯄꯝꯕꯤꯔꯣ, ꯂꯥꯎ꯫ ꯂꯥꯎ, ꯁꯤꯟꯊꯣꯏ, ꯂꯥꯎ꯫ ꯅꯪ ꯉꯔꯥꯡꯒꯤ ꯑꯆꯥꯔꯗꯣ ꯀꯩꯀꯩꯅꯣ? ꯑꯩ ꯃꯤꯛꯁ ꯄꯨꯔꯥ ꯇꯧꯈ꯭ꯔꯕ ꯒ꯭ꯌꯥꯟ ꯇꯥꯗ꯭ꯔꯦ꯫ ꯅꯍꯥꯟꯈꯩ ꯌꯥꯎꯔꯝꯕ꯭ꯔꯥ? ꯌꯥꯎꯋꯦ꯫ ꯑꯃ ꯄꯨꯔꯛꯑꯝꯗꯧꯅꯦ꯫ ꯄꯨꯔꯛꯀꯅꯨ, ꯄꯨꯔꯛꯀꯅꯨ꯫ ꯑꯁ꯫ ꯂꯥꯛꯑꯣ꯫ ꯒꯥꯔꯤ, ꯑꯩꯈꯣꯏ ꯒꯥꯔꯤꯅ ꯄꯥꯔꯀꯤꯡ ꯃꯅꯨꯡꯗ, ꯅꯣꯏꯅ ꯃꯄꯥꯟꯗ, ꯑꯗꯒꯤ ꯄꯦꯛꯇꯨꯗꯤ ꯑꯃꯨꯛ ꯂꯧꯊꯣꯛ ꯆꯠꯀꯗꯕꯗꯣ꯫ ꯀꯩꯅꯣ ꯇꯧꯋꯦꯕ, ꯄꯔꯐ꯭ꯌꯨꯝ ꯂꯩꯔ ꯊꯝꯃꯤꯅꯦꯕ꯫ ꯉꯔꯥꯡ ꯀꯩꯅꯣꯗꯣ, ꯋꯥꯡꯃ ꯋꯥꯡꯃ ꯑꯣꯏꯔꯝꯃꯦ꯫ ꯁꯤꯗ ꯆꯠꯂꯒ ꯄꯔꯐ꯭ꯌꯨꯝ ꯂꯩꯒꯦ ꯍꯥꯏꯔꯗꯤ ꯌꯥꯝ ꯅꯨꯡꯉꯥꯏꯇꯦꯕ꯫ ꯉꯁꯤꯁꯦ ꯂꯩ ꯆꯪꯉꯦ꯫ ꯈꯪꯗꯗꯅ ꯑꯗꯨꯝ ꯍꯜꯂꯛꯑꯦ꯫ ꯈꯪꯕꯨꯗꯤ ꯈꯪꯉꯦꯗ꯫ ꯑꯗꯨꯗ ꯑꯩꯅ ꯑꯃꯨꯛ ꯂꯥꯁꯇ ꯈꯪꯉꯦ꯫ ꯀꯩꯅꯣꯝ ꯑꯣꯏꯅ ꯂꯩꯔꯛꯏꯕ꯫ ꯃꯣꯜ ꯃꯅꯨꯡꯗ ꯑꯩꯈꯣꯏꯒꯤ ꯃꯌꯥꯏꯗ ꯌꯣꯟꯕꯗꯣ꯫ ꯃꯥꯅꯦ, ꯈꯔ ꯃꯝꯃꯦ꯫ ꯃꯅꯤꯄꯨꯔꯁꯦ ꯄꯨꯔꯥ ꯀꯩꯅꯣꯝ ꯑꯣꯟꯈꯔꯦ ꯍꯥꯏꯕ꯫ ꯅꯨꯡꯉꯥꯏꯇꯕꯗꯣ꯫ ꯑꯧ, ꯁꯤ ꯃꯌꯥꯝ꯫ ꯊꯋꯥꯏ ꯅꯨꯡꯉꯥꯏꯇꯕꯗꯣꯀꯣ꯫ ꯃꯅꯤꯄꯨꯔꯗꯁꯨ ꯑꯩꯈꯣꯏ ꯁꯨꯃꯥꯏꯅ ꯅꯥꯜꯂꯤ, ꯁꯨꯃꯥꯏꯅ ꯑꯩꯈꯣꯏꯒꯤꯁꯨ ꯅꯥꯜꯍꯟꯅꯤꯡꯉꯦꯕꯀꯣ꯫ ꯃꯥꯅꯦ꯫ ꯑꯗꯨ ꯃꯤ ꯃꯁꯤꯡꯁꯤꯅꯅꯦ ꯒ꯭ꯌꯥꯟ ꯇꯥꯗꯕ꯫ ꯂꯩꯕ ꯅꯨꯡꯉꯥꯏꯕꯒꯤ ꯍꯥꯏꯔꯗꯤ ꯑꯩꯈꯣꯏ ꯑꯗꯨꯋꯥꯏꯗ ꯌꯥꯝ ꯍꯦꯜꯂꯤꯅꯦꯕ꯫ ꯋꯦꯗꯔ ꯀꯔꯤ ꯀꯔꯥꯁꯦꯀꯣ꯫ ꯃꯥꯅꯦ꯫ ꯁꯤ ꯗꯤꯖꯥꯏꯟꯁꯤꯡꯁꯦ ꯅꯝꯁꯤꯜꯍꯧꯔꯣ꯫ ꯍꯥꯏꯐꯦꯠ ꯀꯩꯅꯣ, ꯃꯣꯏꯒꯤꯁꯦ ꯆꯪꯁꯤꯜꯂꯀꯥꯟꯗ ꯀꯟꯊꯥ ꯀꯔꯨꯝꯅꯕ ꯑꯃ ꯇꯧꯕ ꯑꯃ ꯌꯥꯎꯕ꯭ꯔꯥ? ꯗꯨꯕꯥꯏꯗ ꯑꯗꯨꯝ ꯂꯩꯕꯗꯣ ꯀꯩ ꯍꯥꯏꯅꯣ? ꯀꯅꯥꯕꯨꯅꯣ? ꯁꯥꯔꯒ ꯃꯅꯨꯡꯗ ꯍꯥꯞꯆꯤꯜꯂ ꯊꯝꯕ ꯃꯥꯜꯂꯦꯕ꯫ ꯇ꯭ꯔꯦꯗꯤꯁꯅꯦꯜꯅꯦ ꯃꯣꯏ꯫ ꯃꯥ ꯑꯝꯇ ꯀꯥꯏꯅꯣ ꯃꯥ? ꯑꯉꯥꯡ꯫ ꯍꯥꯏ, ꯍꯥꯏ꯫ ꯄꯨꯔꯥ ꯅꯪ ꯅꯣꯏ ꯃꯃꯥꯒ ꯂꯩꯁꯥꯕꯤ ꯐꯥꯃꯤꯟꯅꯔꯦ ꯅꯪꯗꯤ꯫ ꯆꯥꯎꯔꯦ ꯌꯥꯝ, ꯁꯛꯁꯨ ꯌꯥꯝ ꯅꯨꯡꯁꯤ꯫ ꯃꯌꯥꯝ ꯂꯣꯏ ꯈꯪꯍꯧꯔꯣꯀꯣ, ꯗꯥꯔꯤꯁꯤꯅꯅꯦ꯫ ꯁꯤꯗꯒꯤ ꯀꯣꯄꯤ ꯇꯧꯔꯒ ꯌꯨꯝꯗ ꯌꯣꯟꯗꯣꯏꯅꯦ ꯀꯩꯅꯣꯗ, ꯃꯅꯤꯀꯨꯃꯥꯔ ꯖ꯭ꯋꯦꯂꯔꯤ꯫ ꯃꯥ ꯀꯣꯄꯤ ꯇꯧꯈ꯭ꯔꯦ ꯁ꯭ꯋꯥꯏꯗꯒꯤ꯫ ꯑꯐꯕ ꯊꯕꯛꯁꯤ ꯂꯣꯏꯅꯃꯛ ꯃꯇꯧ ꯃꯥ ꯀꯣꯄꯤ ꯇꯧꯗꯣꯔꯦ, ꯑꯗꯨꯒ ꯍꯌꯦꯡꯗ ꯉꯥꯏꯔꯦ ꯍꯦꯛ ꯌꯧꯗ꯭ꯔꯤꯕꯒ ꯊꯣꯛꯂꯛꯀꯗꯕ ꯌꯦꯡꯉꯣ ꯃꯅꯤꯄꯨꯔꯗ꯫ ꯑꯐꯕ ꯊꯕꯛꯁꯤꯗꯤ ꯂꯣꯏꯅꯃꯛ ꯃꯇꯧ ꯇꯝꯕ ꯌꯥꯏ꯫ ꯇꯨ, ꯇꯨ, ꯖꯦꯔꯣꯛꯁ ꯇꯧꯔꯦ ꯃꯥ꯫ ꯑꯩꯈꯣꯏꯒꯤ ꯕꯣꯁꯅ ꯅꯝꯃꯣ ꯍꯥꯏꯌꯦꯕ ꯈꯔ ꯐꯖꯕ ꯂꯥꯛꯑꯗꯤ꯫ ꯐꯖꯕ ꯂꯥꯛꯑꯗꯤ ꯅꯝꯃꯣ ꯍꯥꯏꯕ, ꯁꯤ ꯅꯝꯕꯤ꯫ ꯏꯁ, ꯅꯣꯏ ꯕꯣꯁꯅ ꯀꯅꯥ? ꯐꯨꯔꯤꯠ ꯇꯧꯅ ꯂꯤꯠꯄ ꯌꯥꯕꯤꯗꯣ ꯎꯔꯛꯇ꯭ꯔꯣ? ꯅꯣꯏ ꯒꯣꯜ ꯁꯨꯛ ꯆꯠꯂꯨꯕ꯭ꯔꯥ? ꯃꯃꯜ ꯌꯥꯝ ꯂꯨꯄꯥ 2,000, 3, 2,500ꯃꯨꯛ ꯈꯦꯠꯅꯩ ꯁꯟꯅ꯫ ꯑꯣ, ꯑꯗꯨ ꯅꯁꯥꯅ ꯄꯨꯕꯗꯗꯤ ꯀꯥꯟꯅꯩ ꯍꯥꯏꯕ꯫ 21 ꯀꯦꯔꯦꯠ ꯑꯣꯏꯕ꯫ ꯅꯠꯇꯦ꯫ 24 ꯀꯦꯁꯨ ꯐꯪꯉꯦ꯫ 24 ꯀꯦꯔꯦꯠꯁꯨ ꯂꯩꯗꯨꯗꯤ꯫ ꯂꯩꯌꯦꯕ꯫ 24 ꯀꯦꯠꯇꯨꯅ ꯀꯩꯅꯣ ꯁꯥꯗꯕ꯫ ꯃꯤ ꯃꯌꯥꯝ ꯀꯥꯔꯗ꯫ ꯀꯥꯔ ꯑꯅꯤꯃꯛ ꯄꯥꯏꯔꯛꯑꯕꯣ? Yeah, we're going to the room. I want to stay with you, with my family. Yeah, you can stay with us. With my family. ꯅꯠꯇꯦ, I want to stay with you, with my family. ꯃꯥ ꯍꯥꯟꯅ ꯃꯦꯜꯍꯧꯔꯦ ꯆꯦꯔꯟꯖꯅꯥꯗ꯫ ꯆꯦꯔꯟꯖꯅꯥꯗ ꯃꯦꯜꯍꯧꯔꯦꯕ꯫ ꯁꯤ ꯃꯁꯛ ꯈꯪꯖꯜꯂꯣ꯫ ꯗꯨꯕꯥꯏꯒꯤ ꯅꯤꯡꯊꯧ ꯃꯁꯛ꯫ ꯑꯃꯁꯦ, ꯑꯅꯤꯁꯦ ꯄꯩꯁꯥ ꯄꯥꯏꯕꯅ ꯍꯥꯏꯅꯤ꯫ ꯃꯌꯥꯏꯗꯨ 40, ꯂꯥꯎ, ꯂꯥꯎ꯫ ꯅꯪ ꯑꯇꯣꯝꯕꯁꯦ ꯈꯨꯠ ꯁꯝꯒꯦ ꯁꯨꯡꯌꯥ ꯌꯥꯗꯦ꯫ ꯌꯥꯗꯕꯅꯦ, ꯄꯪꯒꯦꯐꯧ ꯌꯥꯗꯦ꯫ ꯇꯥꯃꯣ ꯂꯩꯔꯦ ꯅꯪꯒꯤ꯫ ꯃꯥꯏ ꯈꯨꯆꯦꯟꯁꯦ ꯂꯥꯛꯑꯣ, ꯂꯥꯛꯑꯣ꯫ ꯅꯣꯛꯅꯤꯡꯉꯦ ꯍꯥꯏꯕ, ꯀꯥꯔ ꯑꯅꯤꯁꯦ ꯄꯥꯏꯁꯜꯂꯒ꯫ ꯃꯥ ꯆꯍꯤ ꯀꯌꯥꯅꯣ? ꯀꯔꯝꯕꯁꯦ? 5 ꯌꯔꯁ꯫ 5 ꯌꯔꯁ꯫ ꯅꯪꯅ ꯍꯜꯂꯦ꯫ ꯃꯥꯅ 7 ꯅꯠꯇ꯭ꯔꯣ? ꯃꯥꯅ 7 ꯐꯥꯗꯣꯏꯅꯦ ꯑꯣꯒꯁꯇ꯫ ꯂꯥꯛꯑꯣ, ꯂꯥꯛꯑꯣ꯫ ꯃꯥꯅ ꯀꯩꯅꯣ? ꯇꯨꯔꯗꯤ ꯅꯌꯥꯅ ꯇꯨꯅꯤ ꯍꯧꯖꯤꯛ꯫ ꯑꯩꯅ ꯍꯥꯏꯗꯣ꯫ ꯇꯨ ꯇꯧ ꯍꯧꯔꯛꯑꯅꯤ ꯃꯣꯏ ꯃꯆꯤꯟ ꯃꯅꯥꯎꯒꯤ꯫ ꯅꯪꯅ ꯑꯩꯒꯤ ꯕ꯭ꯂꯣꯛꯇ ꯃꯌꯥꯝ ꯌꯥꯎꯍꯟꯕꯗꯣ, ꯑꯩꯅ ꯑꯃꯨꯛ ꯅꯪ ꯑꯩ ꯕ꯭ꯂꯣꯛꯇ ꯑꯃꯨꯛ ꯌꯥꯎꯍꯜꯂꯗꯕꯅꯤ꯫ ꯃꯍꯤ ꯇꯥꯔꯛꯀꯗꯣꯏꯔꯣ? ꯀꯅꯥꯅꯣ? ꯅꯠꯇꯦ, ꯚꯣꯃꯤꯠ ꯇꯧꯒꯗꯣꯏꯕ꯫ ꯋꯥꯠ? ꯃꯣꯏꯁꯦ ꯄꯨꯔꯥ ꯀꯔꯤ? ꯄꯨꯔꯥ ꯀꯩꯅꯣꯅꯦ ꯃꯣꯏꯁꯦ꯫ ꯑꯩꯈꯣꯏꯗꯗꯤ ꯈꯔ ꯍꯩꯅꯕ ꯋꯥꯠꯄ꯫ ꯀꯩꯒꯤ? ꯑꯉꯥꯡꯗꯗꯤ ꯌꯥꯝ ꯅꯨꯡꯉꯥꯏꯕ ꯃꯣꯏꯒꯤ ꯍꯧꯖꯤꯛꯀꯤ ꯂꯥꯏꯠ ꯅꯨꯡ ꯇꯧꯔꯤꯕ ꯈꯣꯠꯂꯤꯕ ꯃꯌꯥꯝꯁꯦ꯫ ꯑꯣ, ꯑꯣ꯫ ꯑꯉꯥꯡ ꯀꯩꯅꯣꯗ ꯀꯥꯔꯠꯇꯣ꯫ ꯁꯤ ꯂꯩ, ꯁꯤ ꯂꯩ꯫ ꯅꯉꯣꯟꯗ ꯂꯣꯏ ꯊꯥꯔꯝꯃꯦ ꯑꯗꯣ ꯁꯨꯃꯥꯏꯅ ꯅꯝꯕꯔꯒ ꯇꯧꯔꯒ꯫ ꯎꯔꯦ, ꯎꯔꯦ, ꯊꯦꯡꯅꯔꯦ꯫ ꯑꯗꯨ ꯌꯦꯡꯕꯗꯅꯦꯃꯤ ꯑꯩꯅ ꯃꯦꯁꯦꯖ ꯁꯣꯏꯕ ꯊꯦꯡꯅꯔꯛꯏꯁꯦ ꯍꯥꯏꯕ ꯀꯩꯅꯣ꯫ ꯁꯤ ꯐꯖꯩꯀꯣ, ꯁꯤ ꯃꯃꯥꯡꯒꯤꯗꯣ꯫ ꯑꯁ, ꯒꯦꯠ ꯇꯥꯏꯌꯦꯕꯀꯣ꯫ ꯚ꯭ꯌꯨ ꯐꯖꯔꯝꯒꯅꯤ, ꯁꯃꯨꯗ꯭ꯔ꯫ ꯋꯥꯎ꯫ ꯑꯩꯈꯣꯏꯗꯤ ꯄꯨꯡꯆꯥꯏ ꯆꯥꯏꯕꯅꯤꯍꯦ꯫ ꯆꯥꯏꯕ ꯇꯥꯔꯁꯤꯔꯣ? ꯂꯥꯛꯑꯣ, ꯂꯥꯛꯑꯣ꯫ ꯀꯗꯥꯏꯅꯣ? ꯂꯥꯛꯑꯣ꯫ ꯅꯠꯇꯦ, ꯊꯦꯌꯥ ꯅꯠꯇꯦ꯫ ꯑꯩꯈꯣꯏꯁꯦ ꯅꯨꯄꯤꯁꯦ ꯃꯤꯡꯁꯦꯜ ꯎ ꯌꯥꯗꯕ꯫ ꯅꯣꯡꯉꯥꯟꯕꯗꯩ ꯆꯠꯂꯨꯕꯩ ꯃꯥꯏ ꯐꯖꯔꯦ꯫ ꯐꯖꯩ, ꯌꯥꯝ ꯐꯖꯩ꯫ ꯍꯟꯅꯨꯔꯕꯅꯤ ꯍꯧꯖꯤꯛ꯫ ꯅꯪ ꯍꯥꯟꯅ ꯌꯧ ꯂꯩꯔꯝꯃꯦ꯫ ꯑꯣ, ꯑꯗꯨꯅꯦ ꯃꯥꯁꯦ ꯌꯥꯝ ꯊꯨꯅ ꯆꯥꯎꯋꯦ ꯍꯥꯏꯕ ꯃꯥꯁꯦ꯫ ꯑꯩꯈꯣꯏꯁꯦ ꯁꯦꯟꯗꯜ ꯀꯩꯅꯣ ꯇꯧꯋꯦ꯫ ꯇꯥꯃꯣꯅꯦ, ꯇꯥꯃꯣ꯫ ꯇꯥꯃꯣꯅꯦ, ꯇꯥꯃꯣ ꯍꯥꯏꯌꯣ꯫ Kian, baby. Kian, come here. ꯑꯃ ꯕ꯭ꯂꯣꯛ ꯀꯂꯦꯛꯁꯟ ꯇꯧꯔꯤꯁꯤꯗ꯫ ꯑꯩ ꯀꯦꯃꯦꯔꯥ ꯄꯣꯛꯈꯥꯏꯒꯤꯅꯦ ꯑꯩꯉꯣꯟꯗ꯫ ꯁꯤ ꯒꯥꯔꯤ ꯀꯥꯞꯄꯣ, ꯑꯇꯩ ꯀꯥꯞꯄꯨꯅꯣ, ꯒꯥꯔꯤ ꯉꯥꯛꯇ ꯀꯥꯞꯄꯣ꯫ ꯏꯁ꯫ ꯃꯩ ꯆꯥꯏꯅꯦ꯫ ꯑꯩꯈꯣꯏ ꯁꯤꯗ ꯂꯩꯕ ꯍꯥꯏꯕꯨ ꯊꯛꯇꯤꯌꯦ? ꯀꯩꯒꯤ? ꯑꯩ ꯁꯣꯗꯥ ꯊꯛꯇꯦ꯫ ꯑꯩ ꯊꯛꯑꯦ꯫ ꯊꯛꯇꯤꯌꯦ? ꯑꯩ ꯆꯥꯛꯑꯒ ꯁꯤꯗ꯫ ꯃꯣꯏ, ꯑꯉꯥꯡ ꯊꯛꯑꯣꯏ꯫ ꯑꯩ ꯈꯛꯇꯅꯦ꯫ ꯑꯩ ꯀꯣꯐꯤ ꯁꯦꯝꯃꯛꯀꯦ ꯑꯗꯨꯗꯤ ꯁꯨꯝ꯫ ꯀꯩꯅꯣ ꯇꯧꯔꯣ꯫ Did I forget my tablet? ꯃꯤ ꯄꯩꯁꯥꯗꯣ ꯍꯥꯏꯔꯛꯇ꯭ꯔꯗꯤ ꯀꯩꯅꯣ? ꯀꯔꯤ ꯄꯩꯁꯥꯅꯣ? ꯅꯪꯒꯤ ꯀꯩꯅꯣꯒꯤ꯫ ꯑꯝꯇ ꯆꯦꯛ ꯇꯧꯔꯅꯤ ꯌꯦꯡꯉꯒ ꯄꯥꯝꯃꯤ ꯄꯥꯝꯗꯦ꯫ ꯑꯁ, ꯄꯥꯝꯕ ꯂꯩꯔꯦ꯫ ꯒꯤꯐꯇ ꯄꯩꯁꯥ ꯍꯟꯖꯤꯟꯅꯕ꯭ꯔꯕ? ꯒꯤꯐ ꯅꯠꯇꯦ, ꯒꯤꯐ ꯇꯧꯔꯛꯀꯅꯨ꯫ ꯀꯩꯅꯣ? ꯍꯩ! ꯌꯥꯝ ꯅꯣꯛꯅꯤꯡꯉꯦ, ꯄꯩꯁꯥ ꯀꯌꯥꯅꯣ ꯗꯗꯥ? ꯄꯔꯐ꯭ꯌꯨꯝ ꯂꯩꯔꯛꯄꯒꯤ꯫ 5 10ꯔꯀꯣ ꯍꯥꯏꯔꯛꯀꯗꯧꯔꯒꯦ? 5000 ꯗꯤꯔꯝꯁ꯫ ꯑꯗꯨꯗꯤ ꯁꯤꯔꯅꯤ꯫ ꯑꯗꯨꯅꯅꯦ ꯒꯤꯐ ꯑꯣꯏꯅ ꯄꯤꯔꯤꯗꯣ꯫ ꯇꯥꯃꯣꯒ ꯁꯥꯟꯅꯃꯤꯟꯅꯩꯕ? ꯅꯪꯅ ꯀꯩꯗꯧꯔꯤꯕ? ꯂꯨꯍꯥꯟ꯫ ꯂꯨꯍꯥꯟ꯫ ꯇꯥꯃꯣ ꯍꯥꯏꯌꯣ꯫ ꯇꯥꯃꯣ, ꯁꯦ ꯇꯥꯃꯣ꯫ ꯃꯥꯅꯅꯦ, ꯃꯄꯥꯗ ꯑꯗꯨ ꯂꯩꯌꯣꯅ ꯍꯥꯏꯌꯦꯕ꯫ ꯂꯥꯕꯤ꯫ ꯇꯥꯃꯣ ꯂꯥꯕꯤ꯫ It's a 69%. ꯑꯁ, ꯆꯞ ꯃꯥꯟꯅ 70 ꯃꯈꯥ ꯂꯥꯛꯑꯦ꯫ ꯀꯩꯁꯨ ꯀꯥꯏꯗꯦꯗ꯫ ꯀꯩ ꯇꯧꯒꯦ ꯈꯜꯂꯤꯅꯣ? ꯑꯩꯈꯣꯏꯒꯤꯅꯦꯕꯀꯣ꯫ Business. ꯀꯩ ꯄꯥꯝꯃꯤ? Business. ꯆꯟꯆꯟ ꯃꯥꯁꯦ, ꯍꯥ? ꯃꯥꯁꯦ ꯄꯥꯁ ꯇꯧꯔꯛꯑꯣꯁꯤꯅꯦꯕꯀꯣ꯫ ꯄꯥꯁ ꯇꯪ ꯇꯧꯔꯛꯑꯣꯁꯤꯅꯦ, ꯑꯗꯨꯒ ꯃꯥꯗꯤ ꯂꯦꯇꯔꯅꯤ ꯆꯠꯊꯣꯔꯛꯑꯦꯕ꯫ ꯄꯥꯁ ꯇꯧꯔꯗꯤ ꯊꯥꯔ ꯑꯣꯏꯒꯦꯔꯥ, ꯁꯦꯀꯦꯟ ꯑꯣꯏꯒꯦꯔꯥ ꯌꯥꯔꯦꯁꯤꯅꯦꯕ꯫ ꯄꯥꯁ ꯇꯧꯕꯅꯦ ꯑꯩꯈꯣꯏꯅ ꯈꯜꯂꯤꯁꯦ꯫ ꯃꯥꯗꯤ ꯍꯥꯏꯕꯗꯤ ꯑꯩꯈꯣꯏ ꯃꯅꯤꯄꯨꯔꯒꯤ ꯑꯩꯅ ꯅꯣꯏ ꯑꯃꯨꯛ ꯅꯪ꯫ ꯃꯊꯪ ꯃꯊꯪ꯫ ꯑꯩꯉꯣꯟꯗꯗꯤ ꯌꯥꯝ ꯐꯖꯕꯅꯦꯍꯦ꯫ ꯗꯥꯏꯔꯤꯁꯤꯒꯤ ꯐꯣꯟꯗ ꯐꯖꯗ꯭ꯔꯁꯨ꯫ ꯑꯩ ꯐꯣꯟꯗꯗꯤ ꯐꯖꯕꯅꯦꯕ꯫ ꯃꯥꯏ ꯐꯣꯟꯁꯦ ꯂꯤꯞꯁꯇꯤꯛꯀ ꯊꯥꯕꯅꯦ꯫ ꯍꯣꯏ, ꯅꯪ ꯕ꯭ꯂꯣꯛꯇ ꯐꯣꯇꯣ ꯀꯩꯅꯣ, ꯃꯤꯁꯤꯡꯗꯤ ꯌꯥꯝ ꯊꯤꯅ ꯅꯝꯃꯦ꯫ ꯖꯤꯞ ꯑꯃ, ꯖꯤꯞ ꯑꯃ꯫ ꯇꯥꯡꯕ ꯑꯣꯏꯕꯅꯤ꯫ ꯃꯤꯅ ꯍꯥꯏꯅꯕꯗꯣ ꯆꯨꯝꯃꯤ ꯆꯨꯝꯃꯦ꯫ ꯒꯥꯔꯤꯗꯤ ꯗꯨꯅꯤꯌꯥꯗ ꯎꯗꯕ ꯒꯥꯔꯤ ꯎꯔꯦ꯫ ꯁꯤꯗ ꯂꯣꯏ ꯎꯔꯦ꯫ ꯁꯤꯗ ꯑꯃ ꯈꯥꯝꯃ ꯂꯩꯕ ꯎꯔꯕ? ꯎꯔꯦ, ꯂꯝꯕꯣꯔꯒꯤꯅꯤꯗꯣ꯫ ꯑꯩꯗꯤ ꯃꯊꯛꯇꯒꯤ ꯇꯧꯔ ꯐꯣꯇꯣ ꯑꯗꯨꯝ ꯚꯤꯗꯤꯑꯣ ꯑꯗꯨꯝ ꯇꯣ, ꯀꯩꯅꯣꯗ ꯊꯣꯡꯗ ꯂꯩꯔꯨꯅꯨ, ꯂꯥꯛꯑꯣ, come here. ꯑꯩꯈꯣꯏꯅ ꯂꯥꯛꯑꯒ ꯌꯦꯡꯕꯁꯤꯗ ꯍꯦꯟꯅ ꯐꯣꯔꯦꯅꯔ ꯐꯥꯎꯗ ꯑꯗꯨꯝ ꯌꯦꯡꯉꯦꯕ ꯃꯣꯏ ꯒꯥꯔꯤ ꯃꯌꯥꯝꯁꯦ꯫ ꯐꯛ ꯂꯣꯏ ꯇꯥꯕ ꯒꯥꯔꯤ ꯉꯥꯛꯇꯅꯦ꯫ ꯄꯩꯁꯥ ꯃꯣꯏꯒꯤꯁꯨ ꯌꯥꯝꯅ ꯂꯨꯄꯥ ꯀꯩꯅꯣ, ꯌꯥꯝ ꯇꯥꯡꯗꯦ ꯍꯥꯏꯗ ꯁꯤꯗꯗꯤ꯫ ꯇꯦꯛꯁ ꯍꯥꯏꯕꯗꯨ ꯑꯃ ꯂꯩ꯫ ꯍꯛ ꯇꯧꯅꯔꯣ? Good night, good night. ꯍꯥ? ꯅꯣꯏ ꯑꯃꯨꯛ ꯂꯩꯍꯧ꯫ Bye bye. ꯑꯃꯨꯛ ꯂꯥꯛꯑꯒꯦ꯫ Tamo. I wanna come with you, Tamo. Okay, now come, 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 come. Tamo, sit with me in the middle. Please come. Okay, okay, sir. Baby, baby, come. Everyone is waiting. Good night. Good night. Bye. Bye. Good night. ꯗꯥꯏꯅꯤꯀꯣ ꯆꯠꯂꯦ꯫ I have to go. ꯑꯩ ꯂꯥꯛꯀꯦ, ꯂꯥꯛꯀꯦ꯫ I'll come later. Okay. Today I wanna watch TV. Daddy, I wanna watch TV. Huh? Where's this? Where's the iPad? ꯑꯩ ꯌꯨꯝꯗ ꯂꯩ ꯑꯗꯨꯗꯤ꯫ The iPad is in my house, but also the iPad should charge. I have to bring the iPad like Tamo because it has a same game in Tamo iPad, Kayan's iPad. And my straw fall off. ꯕꯥꯏ ꯕꯥꯏ ꯍꯥꯏꯅꯕ ꯇꯥꯔꯦ꯫ ꯒꯥꯔꯤꯔꯣꯝꯗ ꯁꯨꯝ ꯆꯠꯈꯤꯗꯣꯏ ꯇꯧꯋꯦ꯫ ꯆꯠꯂꯒꯦꯀꯣ꯫ ꯕꯥꯏ ꯕꯥꯏ꯫ ꯑꯃꯨꯛ ꯀꯣꯟꯅ ꯕꯥꯏ ꯕꯥꯏ꯫ ꯐꯥꯎꯅꯔꯁꯤ ꯏꯝꯐꯥꯜꯗ꯫ Bye bye. Bye bye. Bye bye. Bye bye.